ꯃꯤꯅꯤꯁꯇ꯭ꯔꯤ ꯑꯣꯐ ꯍꯣꯝ ꯑꯦꯐꯤꯌꯔꯁꯀꯤ ꯍꯦꯂꯤꯀꯣꯞꯇꯔ ꯁꯔꯚꯤꯁ ꯁ꯭ꯀꯤꯝꯒꯤ ꯃꯈꯥꯗ ꯏꯝꯐꯥꯜꯗꯒꯤ ꯂꯥꯏꯔꯧ ꯆꯤꯡ ꯑꯃꯗꯤ ꯗꯤꯃꯥꯄꯨꯔ ꯐꯥꯎꯕꯒꯤ ꯃꯔꯛꯇ ꯃꯅꯤꯄꯨꯔ ꯍꯦꯂꯤꯀꯣꯞꯇꯔ ꯁꯔꯚꯤꯁꯅ ꯂꯥꯛꯂꯤꯕ ꯅꯣꯕꯦꯝꯕꯔ 1ꯗ ꯕꯤꯔ ꯇꯤꯀꯦꯟꯗ꯭ꯔꯖꯤꯠ ꯏꯟꯇꯔꯅꯦꯁꯅꯦꯜ ꯑꯦꯌꯔꯄꯣꯔꯠꯇꯒꯤ ꯍꯧꯗꯣꯛꯂꯒꯅꯤ ꯍꯥꯏꯔꯤ꯫ ꯃꯅꯤꯄꯨꯔ ꯂꯩꯉꯥꯛꯀꯤ ꯇ꯭ꯔꯥꯟꯁꯄꯣꯔꯠ ꯗꯤꯔꯦꯛꯇꯔꯒꯤ ꯆꯦꯔꯣꯜ ꯑꯃꯅ ꯍꯥꯏ, ꯏꯝꯐꯥꯜ ꯂꯥꯏꯔꯧ ꯆꯤꯡ ꯗꯤꯃꯥꯄꯨꯔ ꯍꯦꯂꯤꯀꯣꯞꯇꯔ ꯁꯔꯚꯤꯁ ꯑꯁꯤꯒꯤ ꯏꯝꯐꯥꯜꯗꯒꯤ ꯂꯥꯏꯔꯧ ꯆꯤꯡ ꯐꯥꯎꯕꯒꯤ ꯃꯤ ꯑꯃ ꯇꯣꯡꯕꯒꯤ ꯑꯇꯣꯡꯃꯜꯅ ꯂꯨꯄꯥ 2000 ꯑꯃꯁꯨꯡ ꯂꯥꯏꯔꯧ ꯆꯤꯡꯗꯒꯤ ꯗꯤꯃꯥꯄꯨꯔ ꯐꯥꯎꯕꯒꯤ ꯑꯣꯏꯅ ꯂꯨꯄꯥ 4000 ꯑꯣꯏꯒꯅꯤ꯫ ꯍꯦꯂꯤꯀꯣꯞꯇꯔ ꯁꯔꯚꯤꯁ ꯑꯁꯤꯒꯤꯗꯃꯛ ꯏꯝꯐꯥꯜ ꯏꯟꯇꯔꯅꯦꯁꯅꯦꯜ ꯑꯦꯌꯔꯄꯣꯔꯠꯇ ꯁꯦꯀ꯭ꯌꯨꯔꯤꯇꯤ ꯑꯣꯐꯤꯁꯔ ꯗꯤꯅꯦꯁ ꯐꯣꯟ ꯅꯝꯕꯔ 7003611936 ꯑꯃꯁꯨꯡ ꯀꯁꯇꯝ ꯁꯔꯚꯤꯁꯀꯤ ꯅꯥꯎꯔꯦꯝ ꯕꯄꯤꯟ ꯆꯟꯗ꯭ꯔ ꯐꯣꯟ ꯅꯝꯕꯔ 7005203080, ꯂꯥꯏꯔꯧ ꯆꯤꯡꯗ ꯁꯦꯅꯥꯄꯇꯤꯒꯤ DTO Joseph T ꯁꯟꯀꯤꯜ phone number 9862087220 ꯑꯃꯁꯨꯡ ꯅꯥꯒꯥꯂꯦꯟꯒꯤ ꯗꯤꯃꯥꯄꯨꯔꯗꯅ ꯏꯁ ꯑꯦꯌꯔ ꯑꯦꯟ ꯆꯥꯔꯇꯔ ꯁꯔꯚꯤꯁꯀꯤ ꯃꯦꯅꯦꯖꯔ ꯔꯣꯟꯁꯨꯡꯊꯪ ꯀꯤꯔꯇꯟ ꯐꯣꯟ ꯅꯝꯕꯔ 9836005669ꯒꯤ ꯈꯨꯠꯊꯥꯡꯗ ꯇꯤꯀꯦꯠ ꯀꯛꯄ ꯌꯥꯒꯅꯤ ꯍꯥꯏꯅ ꯆꯦꯔꯣꯜ ꯑꯁꯤꯅ ꯃꯈꯥ ꯇꯥꯔꯤ꯫